Jenny Bima, Sam the Dipita Udana Isia. No, I'm new town, no, you're just sure in a tambi. Sam the Pitani Sukande. Jasu Pitakaba, Jaksu Pizadaba, and Yunda Halona for a dragon. Machuja to later ba. Si machuje. Si machuje am phazadra. Si dei pam ima da hren lawra. Je lawra ke kwa. Hoi, lazar. Si cho hấp dẫn. Ima, si machuje am pam ba. Lahawra ke ko si se ai. Ai am pam ba si machuje. Lahawra ke kwa. Yadi, si di na chigi. Na chigi ne, pisi am pi. Si cho hấp dẫn. Nangi di ne, ko na les. Yung nang isu mayam le video ini. Si bi ma si cho hấp dẫn rồi si. Je. Nang se numit khani matung dai di u phangre kwa. Di ma hai cái này na si nuai rồi. Yare, new family drama, ore, Chalologe. Sima, ai lai sidi, kai kapino, chiche su dum lakani. Sima, kakano si. Kakano ba. Nachane ngabu hagom da mikup shida. Mana ngada. Aku tangoy ba. Uhang am hangi jikai gin. Sima, kakano si. Anindo ay panawa sila amungda taragalay amaromda masileng mangamji akoy na loksinaba sinma taridra machadasu agot pangamdre padasu ato kharlo ke droge hoy pabong panawa ay sila thame 있다, 어울리다, 원샷이다. 있다, 오시면 따라 보내지. 가나는 강이다. 마부 사슴이다. 아쉽는 느낌 날아가. 이 강이다. 있다, 답답하고. ꯑꯩꯈꯣꯏꯗꯤ ꯇꯞꯅ ꯇꯧꯔꯛꯀꯗꯧꯅꯤ ꯃꯣꯏꯅ ꯇꯧꯔꯛꯑꯦꯅ ꯑꯩꯈꯣꯏꯅ ꯍꯜꯂ ꯇꯧꯒꯗꯕ ꯅꯠꯇꯦ ꯍꯧꯖꯤꯛꯁꯦ ꯑꯩꯈꯣꯏ ꯌꯥꯝ ꯆꯦꯛꯁꯤꯟꯅ ꯂꯩꯒꯗꯧꯕꯅꯤ ꯑꯩꯈꯣꯏ ꯐꯥꯔꯃꯥꯁꯤꯗ ꯌꯥꯎꯕ ꯅꯨꯄꯥꯗꯨꯁꯨ ꯊꯕꯛ ꯑꯃꯠꯇ ꯂꯥꯛꯇ꯭ꯔꯕꯅꯤ ꯃꯥꯁꯨ ꯊꯕꯛꯁꯤꯗ ꯆꯦꯟꯅꯔꯝꯕ ꯌꯥꯏ ꯌꯥꯔꯦꯗ ꯑꯩꯁꯨ ꯍꯧꯖꯤꯛꯇꯤ ꯈꯪꯉꯦ ꯃꯥꯃꯛꯅ ꯑꯗꯨꯃꯥꯏꯅ ꯇꯧꯔꯝꯒꯅꯤ ꯑꯗꯨꯗꯤ ꯑꯩꯁꯨ ꯊꯥꯖꯗꯦꯗ ꯑꯩꯈꯣꯏꯁꯨ ꯃꯇꯝ ꯈꯔꯗꯤ ꯃꯉꯣꯟꯗꯗꯤ ꯑꯩꯈꯣꯏꯒꯤ ꯋꯥꯁꯦ ꯑꯝꯇ ꯍꯥꯏꯔꯣꯏꯁꯤꯗ ꯍꯣꯏ ꯏꯇꯥꯎ ꯑꯗꯨꯗꯤ ꯏꯇꯥꯎꯅꯁꯨ ꯈꯔ ꯆꯦꯛꯁꯤꯜꯂꯨ ꯏꯃꯨꯡꯁꯤꯒ ꯅꯛꯅꯕ ꯃꯤ ꯈꯨꯗꯤꯡꯃꯛ ꯁꯣꯛꯂꯛꯀꯅꯤ ꯏꯕꯦꯝꯃ ꯅꯪ ꯂꯥꯛꯏꯕ꯭ꯔꯥ Nathan Lehover, Papa. ꯂꯩꯍꯧꯕꯅꯤ ꯉꯔꯥꯡꯒꯤ ꯍꯦꯟꯖꯥꯡꯗꯨꯗꯤ ꯑꯣꯊꯣꯛꯅ ꯍꯥꯎꯈ꯭ꯔꯦ ꯏꯕꯦꯝꯃ Where is the lucky Babu? ꯍꯣꯏ ꯆꯪꯉꯣ 라타는 씨. 루홍문은 라오고. 라타는 짝감도 짜잡아. 확장년 조금만. 사람들 씻고 바쁘지 그 눈 돌아오면 날자. 날자 정호 펑 Je lai ja chak cha ba. Char.
ꯗꯥ ꯊꯥꯅꯤꯜ ꯆꯥꯛ ꯆꯥꯊꯣꯛꯑꯣꯀꯣ ꯑꯩꯈꯣꯏ ꯆꯠꯂꯨꯈꯤꯒꯦ ꯆꯦ ꯆꯠꯁꯤꯔꯥ ꯑꯩ ꯂꯥꯛꯀꯦ ꯐꯣꯅꯦ ꯗꯥ ꯊꯥꯅꯤꯜ ꯀꯩꯒꯤ ꯆꯥꯛ ꯆꯥꯗ꯭ꯔꯤꯅꯣ? ꯑꯩꯁꯨ ꯅꯨꯡꯇꯤꯒꯤ ꯂꯥꯛꯄꯗꯤ ꯌꯥꯗ꯭ꯔꯦ ꯊꯣꯏꯕꯤꯒꯤ ꯂꯨꯍꯣꯡꯕꯒꯤ ꯊꯕꯛ ꯆꯤꯟꯕꯅꯤ ꯑꯗꯣ ꯗꯥ ꯊꯥꯅꯤꯜ ꯉꯥꯏꯍꯥꯛ ꯂꯩꯔꯝꯃꯨ ꯑꯩ ꯆꯥꯛ ꯊꯤꯔꯨꯈꯤꯒꯦ मा चलो साइडा ꯆꯥꯛ ꯂꯣꯏꯔꯕꯣ? ꯑꯩ ꯆꯥꯛꯁꯤ ꯂꯥꯝꯈ꯭ꯔꯦꯗ. नंबू ब्रश तौरबो ꯇꯧꯗ꯭ꯔꯤ. ब्रश तौदबीदा चाखुम चल यादिए चलो चलो से ꯑꯁ ꯇꯜꯂꯦꯕ. ꯑꯁ ꯅꯪ ꯄꯥꯕꯨꯡ ꯍꯣꯏ ꯎꯔꯒꯅꯦ ꯆꯠꯂꯨꯅꯦ. ꯁꯦ ꯂꯥꯛꯑꯣ ꯀꯩꯗꯧꯔꯒꯦ? ꯀꯨꯏꯔꯣꯏꯕ. ꯂꯥꯛꯑꯣ. ꯅꯪꯕꯨ ꯊꯕꯛꯀꯤꯗꯣ ꯀꯣꯟꯅ ꯈꯜꯂꯣ. 이디 ꯅꯪ ꯂꯥꯏꯖꯁꯦ ꯌꯥꯕꯤꯔꯣꯅ ꯂꯩ. ꯗꯣꯛꯇꯔ ꯑꯃ ꯑꯣꯏꯔꯒ ꯃꯤꯒꯤ ꯅꯥꯔꯤꯕ ꯊꯃꯣꯏ ꯂꯥꯌꯦꯡꯒꯦꯗꯤ ꯈꯟꯗ꯭ꯔꯒ ꯅꯪꯁꯤ ꯀꯔꯝꯕ ꯗꯣꯛꯇꯔꯅꯣ? ꯑꯩ ꯒ꯭ꯌꯥꯟ ꯇꯥꯗ꯭ꯔꯤꯕꯣ. 이씨 ꯈꯪꯗꯦ 마나 නු시 하이버디 ꯀꯃꯥꯏꯅ ꯅꯨꯡꯁꯤ ꯍꯥꯏꯅꯣ ꯃꯥꯅ ꯅꯨꯡꯁꯤ ꯍꯥꯏꯁꯤꯕꯣ? ꯑꯗꯨ ꯏꯇꯥꯎ ꯅꯪ ꯃꯥꯅ ꯅꯨꯡꯁꯤꯔꯤꯁꯦ ꯈꯤꯇꯪꯗꯤ ꯈꯜꯂꯣꯍꯦ. ꯄꯥꯕꯨꯡ ꯃꯈꯣꯏꯒꯤ ꯍꯤꯗꯥꯛ ꯃꯄꯨꯗꯣ ꯂꯥꯛꯑꯦ ꯍꯥꯏꯕꯅꯤ ꯅꯈꯣꯏ ꯑꯃꯨꯛꯇ ꯎꯅꯔꯨꯆꯣ ꯍꯟꯗꯛꯀꯤ ꯃꯤꯇꯤꯡꯁꯤꯗꯤꯅꯦ ꯑꯩꯈꯣꯏꯒꯤ ꯈꯨꯠ ꯆꯟꯅꯕ ꯍꯣꯠꯅꯍꯧꯒꯗꯧꯕꯅꯤ ꯑꯗꯣ ꯄꯥꯕꯨꯡ ꯃꯣꯏ ꯁꯣꯝꯒꯤ ꯍꯤꯗꯥꯛ ꯀꯥꯡꯕꯨꯗꯣ ꯋꯥ ꯉꯥꯡꯅꯕ ꯏꯌꯥ ꯌꯥꯗꯦ. ꯍꯜꯂꯣ ꯀꯔꯤꯅꯣ ꯅꯣꯏꯅ ꯄꯥꯝꯂꯤꯕꯁꯤꯕꯣ? ꯌꯥꯔꯦ ꯊꯝꯃꯣ ꯌꯥꯔꯦ. ꯀꯩꯗꯧꯔꯒꯦ ꯄꯥꯕꯨꯡ? 이랑 사갈리버니네 나한게 시버두기 चलो हॉस्पिटल다 이랑도 컨트롤 तौनाबा आई पुलिस थानागे ꯍꯣꯏ ꯄꯥꯕꯨꯡ.
ꯑꯩꯕꯨ ꯆꯨꯞꯍꯟꯕ ꯊꯕꯛꯇꯣ ꯆꯠꯂꯣ ꯊꯦꯡꯉꯦ ꯑꯁ ꯅꯨꯄꯤ ꯑꯩ ꯁꯤ ꯆꯠꯂꯔꯣꯏ ꯈꯔ ꯂꯩꯔꯒ ꯏꯆꯥ ꯑꯃ ꯌꯥꯎꯔꯛꯑꯅꯤ ꯁꯨꯃꯥꯏꯅ ꯔꯣꯃꯥꯟꯁ ꯇꯧꯕ ꯐꯪꯉꯔꯣꯏꯕ ꯑꯁ ꯌꯥꯔꯤꯁꯦ ꯍꯜꯂꯣ ꯍꯥ ꯍꯣꯏ ꯈꯔ ꯊꯨꯅ ꯂꯥꯛꯑꯒꯦ ꯑꯩ ꯆꯠꯂꯤꯀꯣ ꯀꯥꯏꯗ ꯂꯩꯁꯦ ꯑꯩ ꯃꯐꯝꯗꯨꯗ ꯂꯩꯔꯦꯅꯦ ꯍꯣꯏ ꯍꯣꯏ ꯁꯦ ꯍꯣꯁꯄꯤꯇꯥꯜ ꯄꯨꯁꯤꯜꯂꯣ ꯗꯥ ꯀꯩꯗꯧꯔꯒꯦ ꯑꯩꯗꯣ ꯃꯅꯤꯡꯗꯤ ꯊꯣꯛꯂꯛꯄꯅꯦ ꯑꯩ ꯀꯅꯥ ꯄꯨꯔꯛꯏꯅꯣ ꯈꯪꯗꯤꯌꯦ ꯅꯨꯄꯥ ꯑꯅꯤꯅ ꯄꯨꯈꯠꯂꯝꯃꯦ ꯍꯥꯏꯌꯦ ꯀꯩꯒꯤꯅꯣ ꯗꯗꯥꯅ ꯃꯐꯝꯗꯨꯗ ꯆꯠꯂꯤꯗꯨꯕꯣ ꯑꯩꯒꯤ ꯀꯩꯁꯨ ꯈꯟꯗ꯭ꯔꯕꯣ ꯗꯗꯥ ꯅꯪ ꯑꯩꯕꯨ ꯅꯨꯡꯁꯤꯗ꯭ꯔꯕꯣ ꯏꯕꯨꯡꯉꯣ ꯍꯣꯁꯄꯤꯇꯥꯜꯒꯤ ꯃꯄꯨꯗꯨꯅ ꯁꯣꯏꯗꯅ ꯑꯣꯏꯔꯝꯒꯅꯤ ꯃꯣꯏꯅ ꯑꯩꯈꯣꯏꯗ ꯁꯤꯡꯅꯕꯁꯦ ꯀꯨꯏꯔꯕꯅꯤ ꯄꯥꯕꯨꯡ ꯊꯥꯅꯤꯜꯍꯣꯏꯒꯤ ꯄꯥꯕꯨꯡꯅ ꯁꯨꯃꯥꯏꯅꯗꯤ ꯇꯧꯔꯣꯏ ꯁꯣꯏꯗꯅ ꯃꯤ ꯑꯇꯣꯞꯄꯅ ꯇꯧꯔꯝꯒꯅꯤ ꯏꯕꯨꯡꯉꯣ ꯅꯪ ꯀꯩ ꯈꯪꯉꯤ ꯃꯣꯏꯅ ꯑꯩꯈꯣꯏꯒꯤ ꯁꯝꯄꯇꯤ ꯄꯨꯝꯅꯃꯛ ꯄꯥꯝꯕꯗꯒꯤ ꯅꯪꯉꯣꯟꯗ ꯇꯧꯔꯤꯕ ꯅꯠꯇ꯭ꯔꯣ ꯍꯦ ꯑꯩꯒꯤ ꯊꯕꯛ ꯊꯧꯔꯝ ꯈꯨꯗꯤꯡꯃꯛꯇ ꯌꯦꯠꯂꯤꯕꯁꯦ ꯉꯁꯤ ꯉꯔꯥꯡꯗ ꯅꯠꯇꯦ ꯌꯥꯝ ꯀꯨꯏꯔꯕꯅꯤ ꯃꯥꯒ ꯊꯕꯛ ꯄꯨꯟꯕꯁꯦ ꯑꯩ ꯄꯥꯝꯗ꯭ꯔꯕꯅꯤ ꯌꯥꯁꯨ ꯌꯥꯔꯔꯣꯏ ꯅꯛꯅꯕ ꯃꯤꯅ ꯃꯤ ꯍꯥꯠꯄꯅꯤ ꯊꯥꯖꯕ ꯃꯤꯅ ꯆꯤꯔꯣꯟ ꯇꯧꯕ ꯀꯅꯥꯅ ꯈꯪꯅꯤ ꯅꯨꯡꯁꯤꯕ ꯃꯤꯅ ꯏꯅꯥꯛꯇ ꯆꯪꯉꯛꯑꯒ ꯊꯥꯡꯅ ꯊꯤꯟꯕꯁꯨ ꯄꯣꯡꯊꯣꯛꯑꯦꯀꯣ ꯗꯗꯥ ꯕꯕꯥꯁꯦ ꯌꯥꯝ ꯁꯥꯎꯕ ꯃꯥꯜꯂꯦ ꯀꯩꯁꯨ ꯈꯜꯂꯨꯅꯨꯁꯦ ꯊꯕꯛꯇꯣ ꯂꯣꯏꯁꯟꯖꯧꯔꯣ ꯍꯣꯏ ꯍꯣꯏ 라이자! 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 암튼 ꯉꯥꯏꯈꯣ ꯃꯤ ꯅꯪꯕꯣ ꯀꯩꯅꯣ ꯅꯪ ꯀꯧꯕ ꯇꯥꯁꯟꯅꯗ꯭ꯔꯤꯗꯨꯕꯣ ꯀꯩꯗꯧꯔꯒꯦ ꯗꯥꯃꯦꯛ ꯍꯣꯏ ꯂꯣꯏꯅ ꯂꯥꯏꯖꯥ ꯑꯩ ꯀꯩꯅꯣꯝꯇ ꯍꯥꯏꯒꯦꯅ ꯑꯣ ꯇꯧꯔꯣ ꯅꯪ ꯄꯥꯜꯂꯣꯀꯣ ꯂꯥꯏꯖꯥ ꯑꯩ ꯅꯪꯕꯨ ꯊꯃꯣꯏ ꯁꯦꯡꯅ ꯅꯨꯡꯁꯤꯌꯦ ꯑꯁꯦꯡꯕꯩꯔꯣ ꯗꯥ ꯊꯥꯅꯤꯜ ꯀꯩꯅꯣ ꯇꯧꯔꯤꯁꯤꯗꯤ 이씨 영아이들이
ꯊꯣꯛꯂꯛꯇ꯭ꯔꯤꯖꯥꯠꯂꯣ ꯁꯤꯕꯣ ꯀꯔꯤꯅꯣ ꯃꯤ ꯂꯩꯇ꯭ꯔꯤꯀꯥꯟꯗ ꯆꯦꯡꯉꯤꯗꯤ ꯈꯟꯗꯦ ꯁꯠ ꯂꯥꯛꯑꯣ ꯀꯩꯗꯧꯔꯤꯒꯦ ꯅꯃꯥ ꯑꯃꯨꯛ ꯊꯣꯛꯂꯛꯑꯅꯤ 세 뭐로 ꯅꯪꯒꯤ ꯀꯔꯣꯔ ꯈꯔꯁꯤꯅ ꯑꯩꯒꯤ ꯍꯨꯃꯥꯡ ꯃꯃꯜ ꯐꯥꯎ ꯌꯧꯗꯦ 헤이 ꯅꯪꯅ ꯎꯁꯤꯠꯇꯕꯩ ꯅꯠꯇ꯭ꯔꯣ ꯅꯆꯥꯅꯨꯄꯥꯅ ꯑꯦꯛꯁꯤꯗꯦꯟ ꯊꯣꯛꯏꯗꯣ ꯑꯩꯗꯤ ꯍꯥꯠꯇꯣꯛꯑꯒꯦ ꯇꯧꯕꯅꯦ ꯑꯗꯨꯕꯨ ꯏꯇꯥꯎꯒꯤ ꯃꯥꯏ ꯌꯦꯡꯉꯒ ꯍꯥꯠꯇꯣꯛꯄꯤꯗ꯭ꯔꯕꯅꯦ ꯁꯥꯟꯇꯤꯁꯨ ꯅꯪꯅ ꯍꯥꯠꯄꯅꯤ ꯊꯥꯏꯅꯒꯤ ꯋꯥꯔꯤ ꯃꯌꯥꯝ ꯑꯃꯁꯨ ꯂꯩ ꯑꯗꯨꯒ ꯄ꯭ꯔꯦꯝꯆꯥꯟꯕꯨꯁꯨ ꯅꯪꯅ ꯍꯥꯠꯄꯅꯤ ꯑꯗꯨꯒ ꯂꯨꯈ꯭ꯔꯥꯕꯤ ꯑꯣꯏꯕ ꯅꯨꯄꯤꯗꯨꯁꯨ ꯅꯪꯒꯤꯗ ꯊꯕꯛ ꯇꯧ ꯂꯩꯍꯟꯕ ꯅꯠꯇ꯭ꯔꯣ ꯅꯪ ꯉꯛꯄ꯭ꯔꯥ ꯑꯩꯅ ꯈꯪꯉꯝꯕꯁꯦ ꯁꯦ ꯅꯪꯒꯤ ꯁꯦꯟꯁꯦ ꯑꯩꯉꯣꯟꯗ ꯗꯔꯀꯥꯔ ꯂꯩꯇꯦ ꯅꯪ ꯂꯦꯝꯅꯗꯤ ꯈꯛ ꯊꯥꯔꯣꯏ ꯀꯤꯡꯕꯅ ꯀꯔꯤ ꯇꯧꯔꯛꯄ ꯉꯝꯒꯦ ꯍꯥꯏꯕꯗꯣ ꯏꯇꯥꯎ ꯅꯃꯤꯠ ꯊꯤꯠꯅ ꯌꯦꯡꯉꯨ